ꯑꯩꯈꯣꯏ ꯃꯔꯝ ꯑꯣꯏꯗꯅ ꯂꯩꯀꯥꯏ ꯑꯁꯤꯗ ꯁꯣꯛꯍꯜꯍꯧꯗꯅꯕ ꯑꯗꯒꯤ ꯑꯃꯣꯠ ꯑꯀꯥꯏ ꯑꯁꯤ ꯂꯩꯍꯧꯗꯅꯕꯒꯤꯗꯃꯛꯇ ꯑꯩꯈꯣꯏꯅ ꯂꯩꯔꯤꯕ ꯂꯩꯀꯥꯏꯁꯤꯒꯤ ꯌꯨꯠ ꯀꯥꯡꯕꯨꯁꯤꯡꯅ ꯊꯣꯛꯂꯛꯑꯒ ꯃꯇꯦꯡ ꯌꯥꯕꯤꯅꯕ ꯍꯥꯏꯅ ꯅꯤꯡꯁꯤꯡꯖꯔꯤ ꯑꯩꯈꯣꯏꯒꯤ ꯂꯥꯛꯂꯤꯕ ꯇꯥꯡ 12 ꯑꯩꯈꯣꯏ ꯂꯩꯔꯤꯕ ꯁꯤꯡꯁꯦ ꯑꯩꯈꯣꯏꯒꯤ ꯌꯨꯠ ꯀꯥꯡꯕꯨꯁꯤꯡꯅ ꯁꯦꯡꯗꯣꯛꯅꯕ ꯌꯨꯝ ꯌꯨꯝꯗꯒꯤ ꯃꯤꯑꯣꯏ ꯑꯃꯃꯝ ꯊꯣꯛꯄꯤꯔꯛꯑꯒ ꯌꯨꯠ ꯑꯣꯏꯔꯤꯕ ꯁꯤꯡꯅ ꯊꯣꯛꯂꯛꯑꯒ ꯉꯥꯏꯍꯥꯛ ꯉꯥꯏꯍꯥꯛ ꯌꯥꯎꯕꯤꯅꯕ ꯅꯤꯡꯁꯤꯡꯖꯔꯤ ꯑꯗꯨꯒ ꯑꯩꯈꯣꯏꯒꯤ ꯗꯣꯅꯦꯁꯟ ꯍꯥꯏꯔꯤꯕ ꯄꯣꯠ ꯑꯗꯨ ꯗꯣꯅꯦꯁꯟ ꯑꯗꯨ ꯌꯥꯎꯖꯔꯔꯣꯏ ꯀꯔꯤꯒꯤꯅꯣ ꯍꯥꯏꯕꯗ मागी थबक नंगी मागी थबक नंगे हाइबदो तौबीगनो अखोई मयाम कन्मिनसी मयाम हिंगमिनसी हाइबा पोतुनी लैरिबा अखोई सेमजरिबा यूथ असी